ꯁꯦ ꯉꯔꯥꯡ ꯅꯍꯥꯟꯇꯪ ꯑꯃꯃꯨꯛ ꯁꯤꯜꯂꯤꯅꯦꯕ꯫ ꯀꯗꯥꯏꯗꯩ ꯅꯝꯕꯔꯕꯨ ꯂꯧꯔꯨꯅꯣ ꯈꯪꯗꯦꯅꯦ꯫ ꯅꯠꯇꯦꯕ, ꯒꯨꯒꯜꯗꯒ ꯐꯪꯉꯕ? ꯅꯝꯕꯔ ꯑꯃ ꯄꯤꯔꯛꯑꯒꯦ꯫ ꯄꯤꯔꯣ꯫ ꯅꯠꯇꯦ, ꯁꯨꯃꯥꯏꯅ ꯇꯧꯔꯒꯦ꯫ ꯅꯠꯇꯦ, ꯑꯩꯈꯣꯏꯗ ꯁꯥꯔ ꯄꯤꯔꯛꯑꯗꯕꯅꯤꯅ, ꯃꯅꯤꯄꯨꯔꯗ ꯁꯥꯔꯗꯕꯅꯤ ꯁꯤꯝꯗꯣ, ꯑꯗꯨ ꯄꯤꯔꯛꯑꯗꯕꯅꯤ, ꯈꯪꯉꯔꯣꯏꯗꯕꯅꯦ꯫ ꯑꯗꯣ ꯑꯅꯧꯕ꯫ ꯅꯣꯀꯣꯜꯒꯤ ꯇꯦꯇꯨꯗꯨꯅꯦꯕ ꯈ꯭ꯋꯥꯏ ꯐꯖꯩꯁꯤꯅ ꯆꯥꯛꯏꯁꯦ꯫ ꯑꯩꯁꯨ ꯍꯛꯇꯥꯏ ꯂꯥꯏꯕꯛꯇ, ꯑꯗꯨꯒ ꯆꯞ ꯃꯥꯟꯅꯕ꯫ ꯑꯣ, ꯆꯠꯂꯣ꯫ ꯃꯈꯥꯗ ꯀꯣꯕꯤ ꯕꯥꯏ ꯅꯣꯀꯣꯜ ꯊꯥꯔꯒ꯫ 911, 911꯫ ꯑꯗꯨꯝ ꯊꯤꯅꯔꯅꯤꯌꯦ ꯀꯥꯏꯁꯤꯗꯤ꯫ ꯅꯪ ꯅꯝꯕꯔꯁꯤꯗ꯫ ꯚꯥꯏ, ꯇꯦꯇꯨꯗꯤ ꯐꯖꯕ꯭ꯔꯥ? ꯌꯦ, ꯅꯪ ꯀ꯭ꯂꯤꯛ ꯆꯠꯇ꯭ꯔꯣ? ꯎꯗ꯭ꯔꯦ꯫ ꯐꯖꯩ꯫ ꯑꯩꯗꯨ ꯑꯗꯨꯃꯥꯏꯅ ꯐꯖꯅꯦꯕ, ꯈꯪꯕ꯭ꯔꯥ? ꯑꯗ ꯀꯩꯅꯣ ꯌꯦꯛꯏꯔꯦꯕ, ꯏꯟꯗꯤꯌꯥ ꯒꯦꯠꯇ꯫ ꯅꯠꯇꯦ, ꯌꯦꯛꯏ ꯅꯨꯄꯥꯗꯨ ꯃꯈꯨꯠꯇꯨ ꯈꯔ ꯐꯩꯕ꯭ꯔꯕ? ꯈꯪꯗꯦꯕꯣ꯫ ꯅꯠꯇꯦꯗ, ꯑꯩꯁꯦ ꯑꯍꯥꯟꯕꯗꯗꯤ ꯈꯤꯇꯪꯗꯤ ꯃꯑꯣꯡ ꯇꯥꯖꯔꯝꯃꯦꯕꯀꯣ꯫ ꯏꯁꯥꯁꯦ ꯆꯥꯎꯖꯔꯝꯃꯦꯕꯀꯣ꯫ ꯑꯗꯣ ꯃꯌꯦꯡ ꯇꯥꯔꯀꯥꯟꯗ ꯁꯨꯞꯆꯅꯤꯕ꯫ ꯅꯠꯇꯦ, ꯖꯤꯝ ꯁꯥꯟꯅꯕ ꯅꯨꯄꯥ ꯑꯃꯅ ꯃꯥꯒꯤ ꯅꯪꯒꯟꯗ ꯏꯒꯜꯗꯣ ꯌꯦꯛꯄꯅꯦꯕ꯫ ꯑꯗꯣ ꯃꯥꯁꯦ ꯅꯥꯔꯕꯗ ꯃꯌꯥꯡ ꯀꯪꯕꯗ ꯃꯥꯒꯤ ꯏꯒꯜꯗꯣ ꯁ꯭ꯄꯦꯔꯣ ꯑꯣꯟꯈꯤꯕꯗꯨꯔꯕ? ꯅꯠꯇꯦ, ꯑꯗꯣ ꯖꯣꯁ, ꯇꯥꯕ꯭ꯔꯥ? ꯇꯥꯕ꯭ꯔꯥ? ꯇꯥꯏ꯫ ꯂꯛꯀꯤꯂꯤ ꯊꯧꯗꯥꯝꯗꯣ, ꯑꯁ, ꯃꯥꯏ ꯇꯦꯇꯨ ꯃꯣꯏꯗꯨ ꯌꯦꯡꯉꯨꯅꯦ, ꯃꯥꯏꯗꯤ ꯕꯣꯗꯤ ꯄꯨꯝꯕ ꯂꯣꯏ ꯌꯦꯛꯑꯕꯅꯦ꯫ ꯀꯅꯥꯅꯣ? ꯂꯛꯀꯤ, ꯂꯛꯀꯤ, ꯈꯪꯗ꯭ꯔꯣ? ꯈꯪꯗꯦ꯫ ꯂꯛꯀꯤꯂꯤ ꯊꯧꯗꯥꯝ꯫ ꯑꯁ, ꯖꯨꯝꯕꯥꯒꯤ꯫ ꯃꯆꯥ ꯃꯆꯥ꯫ ꯁꯤꯅ ꯀ꯭ꯂꯥꯁ 8ꯇ꯫ ꯑꯣ꯫ ꯌꯥꯝꯕꯨ ꯅꯨꯡꯁꯤꯅꯦ꯫ ꯌꯥꯝ ꯅꯣꯛꯅꯤꯡꯉꯤ ꯅꯣꯏ ꯋꯥꯔꯤ, ꯅꯣꯛꯄꯗ ꯁꯤꯔꯦ ꯀꯥꯏ꯫ ꯇꯧꯔꯛꯀꯅꯤ, ꯇꯧꯔꯛꯀꯅꯤ꯫ ꯏꯒꯣ ꯈꯔ ꯑꯗꯨꯝ ꯇꯧꯔꯛꯀꯅꯤ꯫ ꯑꯩꯒꯤ ꯆꯤꯆꯦ ꯚꯥꯏ ꯈꯪꯕ꯭ꯔꯥ? ꯄꯥꯎꯅꯥ ꯕꯖꯥꯔꯗ ꯂꯩꯕ ꯃꯤ ꯃꯥꯟꯕ ꯈꯔ ꯂꯩꯔꯦ ꯁꯤꯗ꯫ ꯑꯩꯒꯤ ꯆꯤꯆꯦ ꯈꯪꯉꯕ? ꯎꯔꯕ ꯁꯤꯁꯦ? ꯑꯗꯨꯗꯤ ꯀꯨꯏꯔꯦ꯫ ꯅꯪ ꯑꯗꯨꯗꯤ ꯀꯨꯏꯔꯦ꯫ ꯁꯤꯁꯦ ꯍꯩꯇꯕ ꯅꯨꯄꯥꯅ ꯍꯛꯍꯟꯕꯅꯦꯕ꯫ ꯍꯩꯕ ꯁꯥꯕ ꯌꯥꯝ ꯈꯪꯉꯕ? ꯑꯗꯨꯒ ꯃꯥꯅ ꯄꯨꯔꯥ ꯁꯣꯏꯍꯟꯕꯤꯕ ꯋꯥꯅꯤ꯫ ꯑꯗꯣ ꯁꯦꯝꯗꯣꯛꯎ ꯀꯩꯅꯣ꯫ ꯁꯦꯝꯗꯣꯛꯑꯗꯕꯅꯤ ꯑꯩꯈꯣꯏ꯫ ꯚꯥꯏꯅ ꯇꯦꯇꯨ ꯍꯛꯅꯤꯡꯉꯗꯤ ꯑꯩꯈꯣꯏ ꯁ꯭ꯇꯨꯗꯤꯑꯣ ꯂꯩ, ꯂꯥꯛꯑꯣ꯫ ꯑꯩꯈꯣꯏ ꯗꯥꯒꯤ ꯁ꯭ꯇꯨꯗꯤꯑꯣ꯫ ꯀꯥꯏꯗ? ꯀꯥꯏꯗ? ꯁꯉꯥꯛꯐꯝ EK school ꯃꯅꯥꯛꯇ, ꯑꯩꯈꯣꯏ ꯌꯨꯝ ꯃꯅꯥꯛꯇ꯫ ꯅꯧꯅ ꯍꯥꯡꯗꯣꯛꯄ꯫ EK school ꯆꯪꯗ꯭ꯔꯤꯀꯥꯟꯗ ꯑꯃ ꯂꯩꯕꯗꯨꯔꯣ? ꯅꯠꯇꯦ, EK school ꯑꯅꯧꯕ ꯍꯥꯡꯕꯗꯨꯔꯣ? ꯅꯠꯇꯦ, EK ꯁ꯭ꯀꯨꯜꯗꯣ ꯌꯨꯝꯗꯅꯦꯕ, ꯑꯩꯈꯣꯏ ꯌꯨꯝꯗꯅꯦꯕꯀꯣ ꯁ꯭ꯇꯨꯗꯤꯑꯣꯁꯦ꯫ ꯑꯣ꯫ ꯑꯗꯣ ꯅꯣꯏ ꯍꯛꯅꯤꯡꯉꯗꯤ ꯑꯗꯨꯝ ꯂꯥꯛꯑꯣ꯫ ꯄꯩꯁꯥꯁꯨ ꯌꯥꯝ ꯂꯧꯕꯤꯔꯣꯏꯗ꯫ ꯑꯗꯨꯕꯨꯗꯤ ꯀꯩꯅꯣ, ꯅꯪ ꯍꯥꯏꯔꯤꯁꯤꯗꯤ꯫ ꯄꯩꯁꯥꯁꯨ ꯌꯥꯝ ꯂꯧꯕꯤ, ꯅꯪ ꯂꯩꯔꯤꯁꯤꯗꯤ꯫ ꯖꯁꯇꯤꯟꯗꯣ ꯍꯥꯏꯕꯅꯦ꯫ ꯀꯅꯥꯅꯣ ꯁꯤꯕꯣ? ꯈꯪꯉꯝꯃꯤꯅ꯫ ꯃꯥꯅꯦ, ꯖꯁꯇꯤꯟꯅꯦ꯫ ꯄꯤꯛꯆꯔꯗꯨꯁꯨ ꯄꯨꯔꯛꯀꯦ, ꯑꯗꯨꯒ ꯑꯩ ꯑꯗꯨ ꯍꯥꯏꯔꯛꯀꯦ꯫ ꯑꯩ ꯑꯗꯨ ꯂꯧꯗꯣꯏ ꯏꯃꯥꯟꯅꯕ ꯑꯃ ꯂꯩ, ꯕꯤꯀꯦ, ꯃꯉꯣꯟꯗꯩ ꯂꯧꯒꯗꯕ꯫ ꯂꯥꯛꯀꯦ, ꯂꯥꯛꯀꯦ, ꯁꯣꯏꯗ꯭ꯔꯦ꯫ ꯗꯥ ꯅꯣꯡꯄꯣꯛ꯫ ꯃꯌꯥꯝ ꯂꯣꯏ ꯂꯥꯛꯑꯅꯦꯕ, ꯑꯗꯨ꯫ ꯚꯥꯏ, ꯑꯩ ꯕꯤꯒ ꯕꯣꯁꯁꯦ ꯐꯖꯅ ꯄꯥꯏꯕ ꯍꯩꯇꯦꯕ, ꯈꯪꯕ꯭ꯔꯥ? ꯑꯗꯨꯅ, ꯂꯥꯏꯛ, ꯀꯃꯥꯏ ꯍꯥꯏꯅꯤ, ꯑꯃ ꯁꯤꯗ ꯕꯤꯒ ꯕꯣꯁꯀꯤꯗ ꯑꯃ ꯂꯩꯗꯥꯏꯅꯦ, ꯀꯩꯅꯣ ꯇꯧꯕꯗꯣ꯫ ꯍꯥꯏꯔꯛꯑꯣ꯫ ꯑꯁ, ꯍꯥꯏꯕ ꯍꯩꯇꯦ, ꯇꯣꯛꯑꯣ ꯌꯥꯔꯦ꯫ ꯀꯩꯅꯣ ꯍꯥꯏꯌꯨꯅꯦ, ꯍꯥꯏꯌꯨꯅꯦ꯫ ꯑꯩꯈꯣꯏ ꯗꯥꯒ ꯃꯥꯒ ꯃꯕꯥꯅꯤꯃꯛꯅ ꯇꯦꯇꯨꯗꯣ ꯁ꯭ꯇꯨꯗꯤꯑꯣꯗ ꯍꯥꯡꯕ, ꯑꯗꯨꯒꯤ ꯍꯥꯏꯕ, ꯈꯪꯉꯕ? ꯖꯁꯇꯤꯟꯗꯤ ꯑꯩꯈꯣꯏ ꯗꯥ ꯅꯠꯇꯦ꯫ ꯃꯥꯒ ꯑꯩꯈꯣꯏ, ꯑꯩꯒꯤ ꯍꯦꯛ ꯄꯣꯛꯃꯤꯟꯅꯕ ꯑꯩꯈꯣꯏ ꯗꯥꯒ ꯃꯕꯥꯅꯤꯅ ꯄꯨꯂꯞ ꯀꯩꯅꯣ ꯇꯧꯕꯅꯦꯕ꯫ ꯍꯥꯏꯕ ꯍꯩꯇꯦ꯫ ꯑꯩ ꯄꯨꯟꯁꯤꯜꯂꯒ ꯁ꯭ꯇꯨꯗꯤꯑꯣ ꯑꯃ ꯍꯥꯡꯉꯤ꯫ ꯅꯣꯏ ꯃꯌꯥꯝ ꯂꯥꯛꯅꯤꯡꯉꯗꯤ ꯂꯥꯛꯎ, ꯂꯥꯛꯅꯤꯡꯗ꯭ꯔꯒ ꯇꯣꯛꯎ, ꯄꯩꯁꯥ ꯌꯥꯝ ꯂꯧꯕꯤꯔꯣꯏ꯫ ꯑꯗꯨꯅꯦ, ꯑꯗꯨ ꯍꯥꯏꯒꯦ ꯇꯧꯕꯅꯦ, ꯍꯥꯏꯕ ꯍꯩꯇ꯭ꯔꯕ ꯑꯩꯅ꯫ ꯖꯁꯇꯤꯟꯅ ꯌꯦꯛꯏꯔꯣꯏꯌꯦ, ꯆꯣꯏꯁ ꯅꯪꯒꯤꯗꯣ꯫ ꯅꯨꯡꯉꯥꯏꯔꯤꯕꯣ, ꯆꯣꯏꯁ? ꯑꯩ ꯗꯥ ꯈꯣꯏꯃꯨꯁꯦ ꯅꯠꯇ꯭ꯔꯣ? ꯅꯨꯡꯉꯥꯏꯔꯤꯕꯣ? ꯍꯦꯛ ꯌꯥꯝ ꯄꯥꯛꯂꯛ ꯀꯩꯅꯣ, ꯄꯥꯛꯂꯛꯀꯥꯟꯗ꯫ ꯍꯌꯦꯡ ꯌꯨꯝ ꯄꯥꯜꯂꯀꯥꯟꯗ ꯅꯤꯡꯉꯝꯗꯕ ꯂꯥꯛꯀꯅꯤ ꯀꯥꯏ꯫ ꯍꯌꯦꯡ ꯌꯨꯝ ꯄꯥꯜꯂꯀꯥꯟꯗ ꯅꯤꯡꯉꯝꯗꯕ꯫ ꯚꯥꯏ, ꯇꯦꯇꯨ ꯑꯃ ꯌꯦꯡꯍꯟꯒꯦ ꯌꯦꯡꯉꯨꯀꯣ꯫ ꯀꯩꯗꯧ ꯂꯥꯛꯇꯣꯏꯅꯣ? Tattoo is tattoo. Tattoo is nothing. Tattoo is under pain ꯍꯥꯏꯖꯜꯂꯨ꯫ ꯀꯥꯂꯤꯌꯥ, ꯅꯪ ꯈꯪꯅꯤ ꯍꯥꯏꯗꯤ, ꯑꯁ꯫ ꯚꯥꯏ, ꯁꯤꯁꯦ ꯑꯩ ꯍꯟꯗꯛ ꯍꯛꯇꯣꯏꯅꯦ꯫ ꯁꯤ ꯍꯛꯇꯣꯏꯅꯦ ꯍꯟꯗꯛ꯫ ꯑꯗꯣ ꯌꯦꯡꯉꯨꯁꯦ ꯈꯤꯇꯪ ꯁꯥꯏꯗꯇ꯫ ꯅꯪ ꯑꯗꯨꯝ ꯀꯩꯅꯣꯗ, ꯅꯪ ꯑꯗꯨꯝ ꯕꯦꯛꯇ ꯑꯗꯨꯝ ꯍꯛꯇꯣꯏꯔꯣ? ꯀꯩꯕ? ꯐꯖꯩ꯫ ꯐꯖꯩ, ꯐꯖꯩ꯫ ꯁꯤꯗ ꯑꯩꯈꯣꯏ ꯍꯧꯖꯤꯛꯀꯤ ꯅꯨꯄꯤ ꯁꯛꯅꯤꯗꯅ, ꯑꯗꯨꯅ ꯑꯩꯅ ꯑꯩꯈꯣꯏ ꯃꯥꯒꯤ ꯁꯛꯇ ꯍꯛꯇꯣꯏꯅꯦꯕ꯫ ꯌꯥꯏ, ꯑꯗꯨꯁꯨ꯫ ꯑꯗꯨꯗꯤ ꯂꯥꯏ ꯑꯣꯏꯅ꯫ ꯚꯥꯏ, ꯑꯩꯗꯤ ꯕꯨꯝꯕꯗ ꯑꯗꯨꯝ꯫ ꯑꯩ ꯆꯠꯈ꯭ꯔꯕ? ꯆꯠꯇꯦ, ꯆꯠꯇꯦ, ꯚꯥꯏ꯫ ꯆꯠꯇꯦ꯫ ꯐꯣꯟ ꯑꯃꯨꯛꯀ ꯇꯧꯔꯛꯄ, ꯑꯗꯣ ꯑꯩ ꯄꯥꯏꯗꯕ, ꯑꯗꯨꯏꯅꯦ ꯆꯠꯄ꯭ꯔꯥ? ꯑꯩꯁꯨ ꯀꯛꯊꯠꯂꯤꯅꯦ ꯃꯊꯪ ꯃꯊꯪ꯫ ꯉꯁꯤꯒꯤ ꯐꯣꯟ ꯆꯥꯗꯦ ꯐꯣꯟ ꯇꯧꯔꯛꯏꯁꯦ꯫ ꯑꯩ ꯆꯥꯗꯦ ꯍꯥꯏꯕ ꯃꯣꯏ ꯇꯧꯁꯤꯜꯂꯛꯏ ꯐꯣꯟꯁꯦ꯫ ꯔꯤꯀ꯭ꯋꯥꯏꯔꯃꯦꯟ ꯗꯤꯐꯤꯁꯤꯌꯦꯟꯁꯤ ꯁꯤꯟꯗ꯭ꯔꯣꯝ ꯄꯛꯇꯦ ꯀꯥꯏꯅ꯫ ꯂꯣꯏꯔꯦ꯫ ꯊꯔꯣꯏ ꯑꯍꯥꯝꯕ, ꯊꯔꯣꯏ ꯑꯍꯥꯝꯕ, ꯊꯔꯣꯏ ꯑꯍꯥꯝꯕ ꯊꯣꯝꯖꯤꯜꯂꯛꯈꯤꯁꯤ ꯌꯦꯡꯉꯣ꯫ ꯃꯩꯔꯥ ꯄꯥꯏꯕꯤꯅꯨ꯫ ꯏꯕꯦꯝꯃ꯫ ꯚꯥꯏ, ꯅꯪ ꯄꯥꯔꯛꯀꯅꯨ, ꯅꯣ ꯀꯣꯜ, ꯅꯪ ꯄꯥꯔꯛꯀꯅꯨ ꯍꯥꯏꯕ, ꯀꯃꯦꯟ ꯄꯥꯒꯅꯨ꯫ ꯀꯩ ꯍꯥꯏꯅꯣ ꯃꯥꯏꯁꯦ? ꯑꯩ ꯄꯥꯊꯣꯛꯇ꯭ꯔꯦ꯫ ꯇꯨ, ꯅꯪ ꯄꯥꯔꯛꯑꯣ꯫ ꯑꯁ ꯚꯥꯏ, ꯑꯩ ꯄꯥꯔꯛꯑꯗꯤ ꯑꯟꯁꯔ ꯄꯤꯕꯗ ꯃꯣꯏ ꯇꯥ ꯉꯝꯃꯔꯣꯏ ꯇꯧꯕꯅꯤꯗ꯫ ꯆꯦꯟꯈ꯭ꯔꯅꯤꯌꯦ ꯃꯣꯏ ꯂꯣꯏꯅ꯫ ꯅꯪ ꯕꯥꯠꯔꯨꯝꯒꯤ ꯚꯤꯗꯤꯑꯣꯗꯣ꯫ ꯑꯣ꯫ ꯐꯖꯕ꯭ꯔꯥ? ꯄꯣꯁ ꯇꯥꯕꯅꯦ꯫ ꯑꯗꯨ ꯀꯩꯗꯧꯔꯕ? ꯂꯥꯛꯑꯣ ꯍꯥꯏꯕꯅꯦ꯫ ꯅꯩꯕꯅꯦ꯫ ꯑꯩ ꯑꯦꯗꯃꯤꯟꯅꯦꯁꯦ ꯃꯣꯏ ꯀꯥꯎꯔ ꯃꯥꯜꯂꯦ꯫